ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯀꯣꯛꯆꯥꯛꯄꯤ ꯅꯨꯡꯁꯤꯕꯤ 12ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯆꯤꯡꯂꯦꯝꯕ ꯊꯣꯏꯕꯤꯁꯅꯥꯒꯤ ꯃꯅꯥꯛꯇ ꯆꯦꯟꯁꯤꯜꯂꯛꯂꯒ ꯁꯦꯠꯂꯤꯕ ꯐꯤ ꯑꯗꯨꯒꯤ ꯃꯩ ꯆꯥꯛꯂꯤꯕꯗꯨ ꯃꯨꯊꯠꯅꯕ ꯍꯣꯠꯅꯔꯤ꯫ ꯌꯥꯔꯛꯇꯕꯗꯒꯤ ꯃꯥꯒꯤ ꯗ꯭ꯔꯦꯁ ꯑꯗꯨ ꯁꯦꯒꯥꯏꯗꯨꯅ ꯑꯆꯥꯛꯄ ꯐꯤꯗꯨ ꯃꯐꯝ ꯑꯃꯗ ꯂꯥꯛꯇꯅ ꯂꯪꯊꯣꯛꯈꯤ꯫ ꯑꯇꯩ ꯃꯤꯁꯤꯡꯁꯨ ꯂꯣꯏꯅ ꯆꯦꯟꯁꯤꯜꯂꯛꯇꯨꯅ ꯀꯨꯝꯍꯩ ꯑꯃꯒꯨꯝꯅ ꯌꯦꯡꯅꯔꯤ꯫ ꯊꯣꯏꯕꯤꯁꯅꯥꯗꯤ ꯇꯔꯪ ꯑꯃꯗ ꯃꯪꯗꯨꯅ ꯂꯦꯞꯇꯨꯅ ꯂꯩꯈ꯭ꯔꯦ꯫ ꯆꯤꯡꯂꯦꯝꯕ ꯃꯥꯅ ꯂꯤꯠꯂꯤꯕ ꯀꯣꯠ ꯑꯗꯨ ꯂꯧꯊꯣꯔꯛꯇꯨꯅ ꯊꯣꯏꯕꯤꯁꯅꯥꯗ ꯊꯨꯅ ꯏꯟꯁꯤꯟꯕꯤ꯫ "ꯁꯣꯝꯗ ꯆꯠꯂꯣ꯫" ꯃꯪꯂꯒ ꯉꯛꯅ ꯌꯦꯡꯈꯤꯕ ꯃꯥꯏꯀꯩ ꯑꯃꯗ ꯌꯦꯡꯂꯒ ꯂꯩꯔꯤꯕꯅꯤ꯫ ꯐꯤ ꯃꯩꯅ ꯆꯥꯛꯈꯤꯕꯒꯤ ꯅꯥꯇꯩ ꯆꯥꯗ꯭ꯔꯕ ꯐꯤꯕꯝ ꯑꯗꯨꯗ ꯃꯤꯁꯤꯡꯅꯁꯨ ꯌꯣꯝꯁꯤꯟꯗꯨꯅ ꯌꯦꯡꯂꯛꯄ ꯑꯗꯨꯗ ꯆꯤꯡꯂꯦꯝꯕꯅ ꯃꯥꯕꯨ ꯐꯩꯅ ꯄꯝꯂꯗꯨꯅ ꯍꯣꯜ ꯑꯗꯨꯒꯤ ꯃꯄꯥꯟꯗ ꯄꯨꯊꯣꯛꯈꯤ꯫ ꯂꯩꯔꯤꯕ ꯃꯌꯥꯝꯗꯨꯁꯨ ꯃꯥꯅ ꯂꯥꯛꯄꯗ ꯃꯇꯥꯏ ꯃꯇꯥꯏꯗ ꯊꯩꯗꯣꯛꯅꯗꯨꯅ ꯇꯤꯉꯛ ꯇꯤꯉꯛ ꯌꯦꯡꯅꯍꯧꯔꯤ꯫ ꯇꯧꯔꯤꯕ ꯃꯑꯣꯡ ꯑꯗꯨ ꯎꯕꯗ ꯕꯣꯔꯤꯁꯇꯤ ꯊꯋꯥꯏ ꯄ꯭ꯔꯣꯛ ꯄ꯭ꯔꯣꯛ ꯆꯥꯛꯅ ꯌꯦꯡꯍꯧꯔꯤ꯫ ꯊꯣꯏꯕꯤꯁꯅꯥꯒꯤ ꯀꯥ ꯌꯧꯕꯒ ꯇꯞꯅ ꯁꯣꯐꯥ ꯑꯃꯗ ꯐꯝꯍꯜꯂꯤ꯫ ꯃꯥꯗꯤ ꯍꯧꯖꯤꯛꯁꯨ ꯇꯔꯪ ꯑꯃꯗ ꯂꯩꯔꯤ꯫ ꯃꯁꯥꯗꯨ ꯄꯥꯈꯠꯈꯤꯕꯅ ꯊꯛ ꯊꯛꯁꯨ ꯅꯤꯛꯂꯤ꯫ ꯃꯇꯧ ꯑꯗꯨꯗ ꯌꯦꯡꯕꯁꯨ ꯅꯨꯡꯉꯥꯏꯇ꯭ꯔꯦ ꯆꯤꯡꯂꯦꯝꯕ꯫ ꯊꯨꯅ ꯀꯥ ꯑꯗꯨꯗꯒꯤ ꯊꯣꯛꯈ꯭ꯔꯒ ꯏꯁꯤꯡ ꯕꯣꯇꯜ ꯑꯃ ꯃꯈꯨꯠꯅ ꯄꯥꯏꯔꯒ ꯈꯔ ꯌꯦꯡꯕꯗ ꯅꯨꯡꯉꯥꯏꯕ, ꯀꯝꯐꯣꯔꯇꯦꯕꯜ ꯑꯣꯏꯕ ꯗ꯭ꯔꯦꯁ ꯑꯃ ꯄꯨꯗꯨꯅ ꯀꯥ ꯑꯗꯨꯗ ꯑꯃꯨꯛ ꯆꯪꯁꯤꯜꯂꯛꯏ꯫ ꯃꯥꯁꯨ ꯁꯣꯐꯥ ꯑꯃꯗ ꯐꯝꯂꯗꯨꯅ, "ꯁꯦ, ꯏꯁꯤꯡꯁꯦ ꯊꯛꯆꯜꯂꯨ, ꯀꯔꯤꯁꯨ ꯇꯧꯔꯣꯏ, ꯄꯥꯈꯠꯀꯅꯨ꯫" ꯊꯣꯏꯕꯤꯁꯅꯥ ꯂꯣꯟꯊꯣꯛꯇꯕꯤ ꯑꯃꯒꯨꯝ ꯇꯨꯃꯤꯟꯅ ꯂꯩꯔꯤ꯫ ꯍꯥꯏꯕ ꯏꯟꯕꯤꯗꯧꯅ ꯏꯁꯤꯡꯗꯣ ꯂꯧꯔꯒ ꯃꯈꯨꯝ ꯂꯩꯊꯣꯛꯅꯕ ꯂꯥꯛꯅꯔꯤ꯫ ꯑꯗꯨꯕꯨ ꯃꯁꯥꯗꯨ ꯅꯤꯛꯃꯟꯈꯤꯕꯅ ꯂꯩꯊꯣꯛꯄ ꯉꯝꯗ꯭ꯔꯦ꯫ ꯃꯥꯒꯤ ꯃꯇꯧ ꯑꯗꯨꯗ ꯆꯤꯡꯂꯦꯝꯕꯅ ꯏꯁꯤꯡꯗꯨ ꯂꯥꯝꯂꯗꯨꯅ ꯂꯧꯔꯒ ꯃꯈꯨꯝ ꯂꯩꯊꯣꯛꯄꯤꯔꯒ ꯄꯤꯔꯤ꯫ ꯊꯣꯏꯕꯤꯁꯅꯥ ꯏꯁꯤꯡꯗꯨ ꯂꯧꯔꯒ ꯊꯛꯂꯤ꯫ ꯏꯁꯤꯡꯗꯨ ꯄꯥꯏꯔꯒ ꯑꯃꯨꯛ ꯃꯪꯂꯒ ꯂꯩꯔꯤ꯫ ꯃꯥꯅ ꯃꯪꯂꯒ ꯂꯩꯕ ꯑꯗꯨꯗ ꯆꯤꯡꯂꯦꯝꯕ ꯇꯞꯅ ꯋꯥ ꯃꯈꯥ ꯇꯥꯔꯛꯏ꯫ "ꯁꯦ, ꯗ꯭ꯔꯦꯁꯁꯦ ꯍꯣꯡꯗꯣꯛꯂꯨꯔꯣ꯫ ꯁꯤꯅ ꯈꯔ ꯀꯝꯐꯣꯔꯇꯦꯕꯜ ꯑꯣꯏꯒꯗꯧꯕ ꯃꯥꯜꯂꯦ꯫ ꯁꯣꯝꯅ ꯁꯦꯠꯂꯤꯕꯗꯣ ꯂꯣꯏꯅ ꯁꯦꯒꯥꯏꯔꯦ꯫ ꯌꯦꯡꯕꯗ ꯌꯥꯝ ꯐꯖꯗ꯭ꯔꯦ꯫" ꯊꯣꯏꯕꯤꯁꯅꯥ ꯃꯁꯥꯗ ꯑꯃꯨꯛ ꯌꯦꯡꯖꯔꯤ꯫ ꯃꯥꯅ ꯌꯦꯡꯂꯛꯄ ꯑꯗꯨꯗ ꯃꯥꯁꯨ ꯍꯥꯏꯐꯦꯠ ꯌꯦꯡꯂꯒ, "ꯆꯠꯂꯣ, ꯗ꯭ꯔꯦꯁꯇꯨ ꯌꯦꯡꯕ ꯅꯨꯡꯉꯥꯏꯇꯦ, ꯆꯦꯟꯖ ꯇꯧꯔꯨꯔꯣ꯫" ꯗ꯭ꯔꯦꯁꯇꯨ ꯃꯥꯒꯗꯤ ꯈꯔ ꯆꯥꯟꯅꯕ ꯋꯥꯠꯂꯤ꯫ ꯑꯗꯨ ꯑꯣꯏꯔꯁꯨ ꯀꯔꯤꯁꯨ ꯍꯥꯏꯔꯨꯗ꯭ꯔꯦ꯫ ꯐꯤꯔꯣꯜꯗꯨ ꯄꯥꯏꯔꯗꯨꯅ ꯂꯦꯞꯇꯨꯅ ꯑꯗꯨꯃꯛ ꯂꯩꯔꯤ꯫ ꯆꯤꯡꯂꯦꯝꯕ ꯃꯥꯅ ꯌꯦꯡꯂꯤꯕꯗꯣ ꯒ꯭ꯌꯥꯟ ꯇꯥꯔꯗꯨꯅ ꯀꯥꯗꯨꯗꯒꯤ ꯊꯣꯛꯈ꯭ꯔꯦ꯫ ꯆꯦꯟꯖ ꯇꯧꯕ ꯂꯣꯏꯔꯒ ꯊꯣꯏꯕꯤꯁꯅꯥ ꯊꯣꯡꯗꯨ ꯇꯞꯅ ꯍꯥꯡꯗꯣꯔꯛꯂꯤ꯫ ꯃꯥꯁꯨ ꯃꯅꯨꯡꯗ ꯆꯪꯁꯤꯟꯗꯨꯅ ꯀꯔꯤꯁꯨ ꯍꯥꯏꯗꯅ ꯇꯨꯃꯤꯟ ꯇꯨꯃꯤꯟ ꯐꯝꯂꯒ ꯂꯩꯔꯤꯕꯅꯤ꯫ ꯏꯔꯥꯏ ꯂꯩꯃ ꯑꯃꯗꯤ ꯅꯨꯄꯥꯁꯤꯡꯁꯨ ꯆꯦꯟꯁꯤꯜꯂꯛꯏ꯫ ꯃꯈꯣꯏ ꯄꯨꯟꯅ ꯆꯤꯡꯂꯦꯝꯕꯒ ꯊꯣꯏꯕꯤꯁꯅꯥꯒ ꯊꯤꯔꯛꯏ꯫ ꯆꯥꯎꯈ꯭ꯔꯕ ꯃꯣꯜꯗꯣ ꯃꯈꯣꯏ ꯃꯉꯥꯅ ꯊꯤꯔꯤ꯫ ꯑꯃꯅ ꯑꯋꯥꯡꯂꯣꯝꯗ ꯆꯠꯈꯤ, ꯑꯃꯅ ꯃꯈꯥꯂꯣꯝꯗ꯫ ꯇꯣꯝꯊꯦꯟ ꯆꯦꯟꯖꯠ ꯆꯠꯇꯨꯅ ꯃꯆꯤꯟꯗꯁꯨ ꯇꯞꯅ ꯁꯣꯜꯂꯤ꯫ ꯃꯊꯛ ꯃꯈꯥ ꯆꯦꯟꯕꯒꯤ ꯁꯣꯔ ꯐꯥꯎꯕ ꯐꯖꯅ ꯍꯣꯟꯕ ꯉꯝꯗ꯭ꯔꯕꯅꯤ꯫ ꯁꯣꯔꯒꯗꯨ ꯊꯕꯦꯠ ꯊꯕꯦꯠ ꯍꯣꯜꯂꯗꯨꯅ, "ꯀꯥꯏꯗ ꯆꯠꯈ꯭ꯔꯖꯥꯠꯅꯣꯅꯦ ꯁꯤꯕꯣ?" ꯑꯃꯔꯅ, "ꯅꯨꯄꯤꯗꯨ ꯄꯨꯔꯒ ꯆꯦꯟꯈ꯭ꯔꯖꯥꯠꯂꯣ ꯇꯧꯔꯤꯁꯤꯕꯣ? ꯁꯤꯔꯦꯗ ꯑꯋꯥꯕꯅ꯫ ꯁꯣꯔꯒꯁꯦ ꯑꯩ ꯍꯣꯟꯕ ꯑꯝꯇ ꯉꯝꯗ꯭ꯔꯦ꯫ ꯑꯝꯇ ꯐꯖꯅ ꯍꯣꯟꯈꯤꯒꯦꯗ꯫" ꯑꯕꯦꯒ ꯇꯝꯐꯥꯒꯁꯨ ꯍꯣꯜ ꯑꯗꯨꯗꯒꯤ ꯆꯦꯟꯊꯣꯔꯛꯇꯨꯅ ꯃꯈꯣꯏꯁꯨ ꯊꯤꯕ ꯌꯥꯎꯔꯔꯤ꯫ ꯏꯔꯥꯏ ꯂꯩꯃ ꯐꯣꯟꯁꯨ ꯇꯧꯔꯤ꯫ ꯑꯗꯨꯃꯛꯄꯨ ꯊꯣꯏꯕꯤꯁꯅꯥꯒꯤ ꯐꯣꯟꯗꯣ ꯁꯥꯏꯂꯦꯟꯗ ꯂꯩꯔꯤꯕꯅꯤꯅ ꯇꯥꯗ꯭ꯔꯦ꯫ ꯀꯥꯏꯗ ꯂꯩꯈ꯭ꯔꯖꯥꯠꯅꯣꯅꯦ? ꯃꯈꯣꯏ ꯄꯨꯟꯅ ꯃꯐꯝ ꯑꯃꯗ ꯄꯨꯟꯅ ꯊꯦꯡꯅꯔꯨꯔꯦ꯫ ꯏꯔꯥꯏ ꯂꯩꯃꯅ ꯃꯥꯡ ꯊꯥꯔꯒ ꯑꯇꯩꯅ ꯇꯨꯡꯗ ꯀꯥ ꯀꯥ ꯈꯨꯗꯤꯡ ꯆꯦꯛ ꯇꯧꯔꯤ꯫ ꯏꯔꯥꯏ ꯂꯩꯃꯗꯤ ꯈꯣꯡꯎꯞꯇꯨꯒ ꯆꯦꯟꯕꯅꯤꯅ ꯆꯦꯟꯕ ꯉꯝꯗꯅ ꯇꯞꯂꯤ ꯇꯞꯂꯤ ꯆꯠꯂꯤ꯫ ꯆꯠꯄ ꯉꯝꯂꯛꯇ꯭ꯔꯗꯨꯅ ꯑꯃꯨꯛ ꯂꯦꯞꯇꯨꯅ ꯂꯩ꯫ ꯁꯣꯔ ꯁꯥꯡꯅ ꯍꯣꯜꯂꯗꯨꯅ ꯇꯣꯡꯂꯤꯕ ꯈꯣꯡꯎꯞꯇꯨ ꯂꯧꯊꯣꯛꯂꯒ ꯄꯥꯏꯔꯒ ꯂꯩꯔꯤ꯫ ꯁꯣꯔꯁꯨ ꯋꯥꯕꯒꯤ ꯆꯥꯎꯅ ꯆꯥꯎꯅ ꯍꯣꯜꯂꯤ꯫ ꯑꯃꯔꯁꯨ ꯃꯥꯒꯤ ꯃꯇꯧꯗꯨ ꯌꯦꯡꯂꯗꯨꯅ ꯂꯩꯔꯤꯕꯅꯤ꯫ ꯊꯨꯅ ꯃꯅꯥꯛꯇ ꯆꯪꯁꯤꯜꯂꯛꯂꯒ, "ꯃꯦꯝ, ꯀꯔꯤ ꯇꯧꯔꯒꯦ?" ꯏꯔꯥꯏ ꯂꯩꯃ ꯈꯨꯝꯗꯦ꯫ ꯃꯥꯅ ꯁꯦꯠꯂꯤꯕ ꯗ꯭ꯔꯦꯁꯇꯣ ꯈꯤꯇꯪ ꯊꯥꯡꯒꯠꯂꯤ꯫ ꯃꯈꯨꯠ ꯅꯥꯝꯃ ꯑꯃꯅ ꯈꯣꯡꯎꯞꯇꯨ ꯄꯥꯏꯔꯒ ꯅꯥꯀꯟꯗ ꯂꯦꯞꯂꯤꯕ ꯃꯥꯕꯨ ꯍꯟꯅ ꯌꯦꯡꯂꯝꯗꯅ ꯇꯞꯅ ꯑꯃꯨꯛ ꯆꯠꯈꯤ꯫ ꯑꯃꯔ ꯂꯦꯞꯂꯒ ꯌꯦꯡꯂꯒ ꯂꯩꯍꯧꯔꯤ꯫ ꯃꯥꯁꯨ ꯇꯞꯂꯤ ꯇꯞꯂꯤ ꯃꯇꯨꯡ ꯏꯟꯅꯔꯤ꯫ ꯂꯥꯡꯂꯦꯟꯍꯣꯏꯁꯨ ꯃꯆꯥꯅꯨꯄꯤꯕꯨ ꯊꯤꯔꯤ꯫ ꯃꯆꯥꯅꯨꯄꯤ ꯑꯅꯤꯗꯨꯒꯤ ꯃꯅꯥꯛꯇ ꯆꯦꯟꯁꯤꯜꯂꯛꯂꯒ ꯂꯥꯡꯂꯦꯟ ꯊꯋꯥꯏ ꯋꯥꯅ ꯑꯕꯦꯗ ꯑꯣꯟꯁꯤꯟꯗꯨꯅ, "ꯏꯕꯦꯝꯃ, ꯅꯆꯦꯗꯨꯕꯨ ꯀꯥꯏꯗ ꯂꯩꯈ꯭ꯔꯤꯖꯥꯠꯅꯣꯃꯤ?" "ꯏꯃꯥ, ꯑꯩꯈꯣꯏꯁꯨ ꯈꯪꯗꯦ, ꯀꯥꯏꯗ ꯂꯩꯔꯝꯗꯣꯏꯅꯣ?" ꯃꯈꯣꯏ ꯄꯨꯟꯅ ꯑꯃꯨꯛꯁꯨ ꯊꯤꯔꯤ꯫ ꯊꯤꯕ ꯐꯪꯂꯛꯇ꯭ꯔꯕꯗ ꯂꯥꯡꯂꯦꯟ ꯊꯋꯥꯏ ꯋꯥꯔꯛꯂꯦ꯫ ꯋꯥꯕ ꯍꯦꯟꯃꯟꯗꯅ ꯄꯤꯔꯥꯡꯁꯨ ꯆꯦꯟꯊꯔꯛꯏ, ꯃꯆꯤꯟꯗꯨꯗꯁꯨ ꯁꯣꯜꯂꯤ꯫ "ꯀꯔꯤꯅꯣꯃꯦ ꯉꯁꯤ ꯇꯧꯔꯤꯁꯤꯕꯣ? ꯏꯃꯥꯒꯤ ꯌꯥꯏ! ꯍꯦ ꯏꯁꯣꯔ, ꯏꯆꯥꯗꯣ ꯇꯦꯛꯇ ꯀꯥꯏꯗꯅ ꯂꯩꯕꯤꯔꯝꯃꯨꯀꯣ!" ꯂꯥꯡꯂꯦꯟꯒꯤ ꯃꯇꯧ ꯑꯗꯨꯗ ꯖꯣꯁ ꯌꯦꯡꯕ ꯅꯨꯡꯉꯥꯏꯇ꯭ꯔꯗꯨꯅ ꯇꯣꯝꯊꯤꯟꯗ ꯑꯣꯟꯁꯤꯟꯗꯨꯅ, "ꯇꯣꯝꯊꯦꯟ, ꯅꯪ ꯐꯣꯟ ꯑꯝꯇ ꯇꯧ꯫" "ꯀꯅꯥꯗ ꯑꯃꯨꯛ ꯇꯧ ꯍꯥꯏꯅꯣ?" "ꯍꯩ ꯆꯟꯗꯥꯟ, ꯁ꯭ꯋꯥꯏꯗ ꯑꯃꯨꯛ ꯁꯣꯅꯣ ꯆꯨꯔꯛꯑꯅꯨ꯫ ꯂꯦꯝꯗ ꯀꯣꯜ ꯇꯧ ꯍꯥꯏꯕꯅꯤꯅꯦꯍꯦ!" ꯇꯣꯝꯊꯤꯟ ꯄꯣꯀꯦꯠꯇꯒꯤ ꯐꯣꯟꯗꯨ ꯂꯧꯊꯣꯛꯂꯗꯨꯅ ꯀꯣꯜ ꯇꯧꯔꯤ꯫ ꯆꯤꯡꯂꯦꯝꯕꯁꯨ ꯀꯣꯜ ꯂꯥꯛꯄꯗꯨꯗ ꯈꯪꯕꯣꯏ ꯂꯥꯛꯄꯣꯏ ꯄꯣꯀꯦꯠꯇꯒꯤ ꯐꯣꯟꯗꯨ ꯂꯧꯊꯣꯛꯂꯤ꯫ ꯂꯥꯛꯂꯤꯕ ꯀꯣꯜꯗꯨꯁꯨ ꯌꯦꯡꯂꯤ꯫ ꯇꯣꯝꯊꯤꯟ ꯀꯣꯂꯤꯡ꯫ ꯃꯥꯁꯨ ꯐꯣꯟꯗꯨ ꯄꯥꯏꯈꯠꯂꯤ꯫ ꯍꯦꯂꯣ ꯐꯥꯎꯕ ꯍꯥꯏꯕ ꯅꯪꯗ꯭ꯔꯤ, ꯍꯥꯟꯅ ꯍꯦꯛꯇ ꯇꯣꯝꯊꯤꯟꯅ ꯈꯣꯟ ꯀꯟꯊꯔꯛꯏ꯫ "ꯍꯩ ꯆꯟꯗꯥꯟ, ꯀꯥꯏꯗ ꯂꯩ?" ꯃꯥꯅ ꯂꯥꯎꯁꯤꯜꯂꯛꯄꯗꯨꯗ ꯐꯣꯟꯗꯨ ꯈꯤꯇꯪ ꯆꯠꯊꯣꯛꯂꯒ ꯌꯦꯡꯂꯤ꯫ "ꯀꯔꯤꯅꯣꯅꯦ, ꯅꯥꯒ ꯂꯣꯏ ꯄꯪꯉꯤ, ꯅꯥꯀꯣꯡ ꯗ꯭ꯔꯝꯒꯁꯦ ꯂꯣꯏꯅ ꯀꯥꯏꯔꯦ ꯍꯥꯏ ꯋꯥꯅꯤꯗ꯫ ꯑꯩꯔꯣ, ꯃꯥꯒꯤ ꯑꯣꯐꯤꯁꯇ ꯂꯩ꯫ ꯀꯔꯤ ꯇꯧꯔꯒꯦ?" "ꯀꯔꯤ ꯇꯧꯔꯒꯦ ꯀꯥꯏꯅꯒ, ꯂꯩꯔꯝꯃꯣ ꯂꯥꯛꯑꯒꯦ!" ꯇꯣꯝꯊꯤꯟ ꯀꯣꯜꯗꯨ ꯀꯛꯈꯤ꯫ ꯃꯥ ꯍꯥꯏꯅ ꯄꯟꯈꯤꯕꯗꯨꯗ ꯊꯣꯏꯕꯤꯁꯅꯥ ꯃꯉꯣꯟꯗ ꯃꯨꯟꯅ ꯌꯦꯡꯂꯛꯏ꯫ ꯆꯤꯡꯂꯦꯝꯕꯗꯤ ꯀꯔꯤꯁꯨ ꯈꯟꯗꯅ ꯆꯨꯝꯗ꯭ꯔꯤꯡ ꯃꯥꯅ ꯌꯦꯡꯈꯤꯕ ꯑꯃꯗ ꯌꯦꯡꯂꯒ ꯂꯩꯔꯤ꯫ ꯍꯥꯏꯐꯦꯠ ꯑꯣꯟꯊꯣꯛꯂꯛꯇꯨꯅ ꯊꯣꯏꯕꯤꯁꯅꯥꯗ ꯌꯦꯡꯂꯨꯕꯗ ꯃꯉꯣꯟꯗ ꯌꯦꯡꯂꯒ ꯂꯩꯔꯝꯕ ꯑꯗꯨꯗ ꯊꯋꯥ ꯁꯥꯗꯅ, "ꯀꯔꯤ ꯇꯧꯔꯦ ꯅꯪꯅ ꯑꯩꯉꯣꯟꯗ ꯑꯃꯨꯛ ꯌꯦꯡꯂꯛꯏꯗꯨꯅ?" ꯇꯣꯝꯊꯤꯟꯅ ꯃꯌꯥꯝ ꯑꯗꯨꯗ ꯄꯥꯎ ꯇꯝꯂꯤ꯫ "ꯑꯣꯐꯤꯁꯇ ꯂꯩꯔꯦꯅ ꯍꯥꯏꯔꯛꯑꯦ꯫" ꯃꯈꯣꯏ ꯄꯨꯟꯅ ꯑꯣꯐꯤꯁ ꯇꯝꯅ ꯂꯥꯛꯏ꯫ ꯊꯣꯡꯗꯨ ꯍꯥꯡꯗꯣꯔꯛꯂꯤ ꯃꯃꯥ ꯑꯣꯏꯕꯤ ꯃꯥꯅ꯫ ꯀꯔꯤꯁꯨ ꯇꯧꯔꯝꯗꯅ ꯃꯆꯥꯅꯨꯄꯤꯅ ꯂꯩꯔꯝꯕ ꯑꯗꯨꯗ ꯂꯥꯡꯂꯦꯟ ꯈꯔ ꯃꯈꯩꯗꯤ ꯁꯥꯐꯔꯦ꯫ ꯑꯗꯨꯃꯛꯄꯨ ꯆꯦꯟꯁꯤꯜꯂꯛꯂꯒ ꯃꯆꯥꯕꯨ ꯀꯣꯟꯁꯤꯟꯕꯤꯔꯤ꯫ "ꯏꯕꯦꯝꯃ, ꯏꯃꯥ!" ꯊꯣꯏꯕꯤꯁꯅꯥ ꯃꯃꯥꯗ ꯆꯦꯠꯅ ꯀꯣꯟꯁꯤꯟꯗꯨꯅ ꯄꯥꯈꯠꯂꯝꯕ ꯊꯨꯀꯠꯂꯝꯕꯁꯤꯡꯗꯨ ꯄꯤꯔꯥꯡ ꯑꯣꯏꯅ ꯆꯦꯟꯊꯔꯛꯇꯨꯅ ꯑꯉꯥꯡ ꯃꯆꯥꯒꯨꯝꯅ ꯍꯤꯛ ꯍꯤꯛꯅ ꯀꯞꯂꯛꯏ꯫ ꯃꯃꯥꯁꯨ ꯃꯆꯥꯅꯨꯄꯤꯕꯨ ꯃꯀꯣꯛꯇ ꯇꯞꯅ ꯅꯥꯟꯊꯕꯤꯔꯤ꯫ ꯀꯣꯜꯂꯤꯕꯗꯨ ꯇꯞꯅ ꯊꯥꯗꯣꯛꯂꯒ ꯃꯄꯤꯗꯨ ꯇꯩꯊꯣꯛ ꯇꯩꯊꯣꯛꯅ ꯋꯥ ꯃꯈꯥ ꯇꯥꯔꯛꯏ꯫ "ꯁꯦ ꯁꯦ, ꯀꯔꯤꯁꯨ ꯇꯧꯔꯔꯣꯏꯁꯦ꯫ ꯏꯃꯥ ꯍꯣꯏ ꯃꯌꯥꯝ ꯂꯥꯛꯂꯁꯤꯗꯤ ꯍꯧꯖꯤꯛꯇꯤ꯫ ꯁꯦ ꯁꯦ, ꯀꯞꯀꯅꯨꯁꯦ꯫" ꯑꯝꯕꯦꯗ ꯑꯣꯟꯁꯤꯜꯂꯗꯨꯅ, "ꯏꯕꯦꯝꯃ, ꯅꯆꯦꯒꯤ ꯕꯦꯒꯁꯦ ꯄꯥꯏꯕꯤꯔꯛꯑꯣ꯫" ꯃꯆꯥꯅꯨꯄꯤ ꯌꯥꯏꯃꯗ ꯑꯃꯨꯛ ꯑꯣꯟꯁꯤꯜꯂꯛꯇꯨꯅ, "ꯏꯕꯦꯝꯃ, ꯅꯪꯒꯤ ꯐꯤꯔꯣꯜꯗꯤ?" ꯊꯣꯏꯕꯤꯁꯅꯥ ꯋꯥ ꯈꯨꯝꯗꯦ꯫ ꯃꯃꯤꯠꯇꯨꯅ ꯇꯦꯕꯜꯗ ꯌꯦꯡꯂꯛꯏ꯫ ꯃꯥꯅ ꯌꯦꯡꯂꯛꯄ ꯑꯗꯨꯗ ꯒ꯭ꯌꯥꯟ ꯇꯥꯔꯗꯨꯅ ꯑꯕꯦꯅ ꯃꯁꯥꯅ ꯈꯪꯅ ꯕꯦꯒꯀ ꯈꯣꯡꯎꯞꯀ ꯗ꯭ꯔꯦꯁꯇꯨꯒ ꯄ꯭ꯂꯥꯁꯇꯤꯛ ꯕꯦꯒ ꯑꯃꯗ ꯍꯥꯞꯂꯗꯨꯅ ꯊꯣꯛꯈ꯭ꯔꯦ꯫ ꯂꯥꯡꯂꯦꯟꯁꯨ ꯃꯆꯥꯕꯨ ꯀꯣꯜꯂꯗꯨꯅ ꯆꯤꯡꯂꯦꯝꯕꯗ ꯑꯣꯟꯁꯤꯜꯂꯛꯇꯨꯅ ꯋꯥ ꯍꯥꯏꯔꯛꯏ꯫ "ꯏꯕꯨꯡꯉꯣ, ꯅꯆꯜꯕꯨ ꯀꯟꯕꯤꯕꯒꯤꯗꯃꯛꯇ ꯏꯃꯥꯅ ꯏꯆꯥꯕꯨ ꯊꯥꯒꯠꯆꯔꯤ꯫ ꯏꯆꯥꯒꯤ ꯂꯃꯟꯁꯦ ꯀꯔꯝꯕ ꯃꯇꯝꯗ ꯁꯤꯡꯒꯅꯤ?" ꯃꯥꯅ ꯋꯥ ꯍꯥꯏꯔꯛꯄ ꯑꯗꯨꯗ ꯆꯤꯡꯂꯦꯝꯕꯁꯨ ꯄꯥꯎꯈꯨꯝ ꯄꯤꯔꯛꯏ꯫ "ꯏꯃꯥ, ꯑꯗꯨꯃꯥꯏꯅ ꯍꯥꯏꯒꯅꯨꯗ, ꯃꯁꯤꯗꯤ ꯑꯉꯝ ꯑꯉꯝꯕ ꯃꯇꯦꯡ ꯄꯥꯡꯅꯕꯅꯤ꯫" "ꯐꯔꯦ ꯏꯕꯨꯡꯉꯣ, ꯑꯗꯨꯗꯤ ꯑꯩꯈꯣꯏ ꯑꯃꯨꯛ ꯌꯧꯈ꯭ꯔꯒꯦꯀꯣ꯫" "ꯐꯒꯅꯤ ꯏꯃꯥ꯫" ꯊꯣꯏꯕꯤꯁꯅꯥ ꯆꯤꯡꯂꯦꯝꯕꯗ ꯍꯥꯏꯐꯦꯠ ꯌꯦꯡꯂꯝꯂꯒ ꯆꯠꯄ ꯍꯧꯏ꯫ ꯀꯔꯤ ꯈꯜꯂꯨꯕꯅꯣ ꯈꯪꯗꯦ, ꯃꯥꯅ ꯆꯠꯂꯤꯕꯗꯨ ꯂꯦꯞꯂꯗꯨꯅ ꯃꯃꯥꯏꯗꯣ ꯑꯃꯨꯛ ꯂꯩꯁꯤꯜꯂꯛꯇꯨꯅ ꯆꯤꯡꯂꯦꯝꯕꯒꯤ ꯃꯅꯥꯛꯇ ꯑꯃꯨꯛ ꯆꯪꯁꯤꯜꯂꯛꯏ꯫ ꯃꯥꯅ ꯂꯤꯠꯂꯤꯕ ꯀꯣꯠꯇꯨ ꯂꯧꯊꯣꯛꯂꯗꯨꯅ ꯄꯤꯔꯛꯏ꯫ ꯆꯤꯡꯂꯦꯝꯕꯁꯨ ꯉꯥꯏꯍꯥꯛꯇꯨꯗ, "ꯌꯥꯔꯅꯤ, ꯍꯧꯖꯤꯛꯇꯤ ꯏꯪꯉꯤꯁꯤ, ꯀꯣꯠꯁꯦ ꯅꯪ ꯑꯗꯨꯝ ꯂꯤꯠꯈ꯭ꯔꯣ꯫" ꯂꯧꯊꯣꯛꯂꯛꯂꯒ ꯄꯤꯔꯛꯄ ꯀꯣꯠꯇꯨ ꯂꯧꯔꯗꯨꯅ ꯑꯃꯨꯛ ꯏꯟꯁꯤꯟꯕꯤꯔꯤ꯫ ꯅꯣꯛꯄ ꯍꯩꯇ꯭ꯔꯕ ꯃꯥꯏꯊꯣꯡꯗꯣ ꯉꯁꯤꯗꯤ ꯈꯪꯍꯧꯗꯅ ꯅꯣꯛꯐꯦꯠ ꯇꯧꯔꯛꯂꯤ꯫ ꯆꯤꯡꯂꯦꯝꯕꯁꯨ ꯅꯣꯛꯇ ꯌꯥꯗꯕꯒꯨꯝ ꯃꯥꯁꯨ ꯅꯣꯛꯐꯦꯠ ꯇꯧꯁꯤꯜꯂꯤ꯫ ꯂꯩꯕꯨ ꯂꯩꯃꯤꯟꯅꯔꯕꯗꯤ ꯍꯨꯏ ꯍꯧꯗꯣꯡꯇꯁꯨ ꯅꯨꯡꯁꯤꯅꯩ ꯍꯥꯏꯔꯤꯕꯅꯤ꯫ ꯐꯅ ꯌꯥꯝ ꯅꯨꯡꯁꯤꯅꯗ꯭ꯔꯁꯨ, ꯄꯥꯝꯗ꯭ꯔꯁꯨ, ꯑꯋꯥꯕ ꯇꯥꯔꯛꯂꯕ ꯃꯇꯝꯗꯗꯤ ꯃꯤꯑꯣꯏꯕ ꯑꯩꯈꯣꯏꯒꯤ ꯊꯃꯣꯏꯁꯦ ꯌꯦꯡꯗꯨꯅ ꯂꯩꯕ ꯉꯝꯗꯕꯅꯤ꯫ ꯃꯁꯤꯒꯤ ꯒꯨꯟ ꯆꯦꯟꯗꯕ ꯃꯤꯗꯨꯗꯤ ꯃꯤ ꯑꯣꯏꯔꯕꯁꯨ ꯃꯤꯃꯥꯟꯅꯗꯕꯅꯤ, ꯑꯉꯥꯎꯕꯅꯤ꯫ ꯑꯩꯈꯣꯏꯒꯤ ꯊꯃꯣꯏꯁꯦ ꯑꯁꯨꯛꯀꯤ ꯃꯇꯤꯛ ꯊꯣꯠ ꯅꯧꯕꯅꯤ꯫ ꯁꯦꯝꯅꯤꯡꯕ, ꯑꯣꯏꯍꯟꯅꯤꯡꯕ ꯃꯑꯣꯡꯗ ꯃꯤꯀꯨꯞ ꯑꯃꯗ ꯑꯣꯏꯍꯟꯕ ꯌꯥꯕꯅꯤ꯫ ꯑꯗꯨꯕꯨ ꯇꯧꯖꯔꯨꯕ ꯑꯩꯈꯣꯏꯒꯤ ꯐꯠꯇꯕ ꯃꯌꯥꯝꯗꯨꯅ ꯀꯥꯏꯍꯟꯕꯅꯤ, ꯃꯥꯡꯊꯣꯛꯄꯤꯕꯅꯤ꯫ ꯑꯁꯨꯝꯅ ꯆꯤꯡꯂꯦꯝꯕꯁꯨ ꯃꯅꯤꯡꯗ ꯏꯟꯅꯗꯨꯅ ꯒꯥꯔꯤ ꯄꯥꯔꯀꯤꯡ ꯐꯥꯎꯕ ꯊꯤꯟꯗꯣꯛꯄ ꯌꯥꯎꯔꯤ꯫ ꯒꯥꯔꯤꯒꯤ ꯊꯣꯡꯗꯨꯁꯨ ꯍꯥꯡꯗꯣꯛꯄꯤꯗꯨꯅ ꯊꯣꯏꯕꯤꯁꯅꯥꯕꯨ ꯀꯥꯈꯠꯍꯜꯂꯤ꯫ ꯒꯥꯔꯤꯒꯤ ꯒ꯭ꯂꯥꯁꯇꯨ ꯆꯤꯡꯊꯗꯨꯅ ꯂꯥꯡꯂꯦꯟ ꯋꯥ ꯃꯈꯥ ꯇꯥꯔꯛꯏ꯫ "ꯏꯕꯨꯡꯉꯣ, ꯅꯣꯏꯁꯨ ꯍꯜꯂꯣꯀꯣ, ꯀꯨꯏꯅ ꯂꯩꯔꯅꯨ꯫" "ꯍꯣꯏ ꯏꯃꯥ, ꯆꯠꯂꯗꯣꯏꯅꯦ꯫" ꯊꯣꯏꯕꯤꯁꯅꯥ ꯍꯣꯏꯅ ꯆꯠꯈꯤꯕ ꯃꯥꯏꯀꯩꯗꯨꯗ ꯌꯦꯡꯗꯨꯅ ꯂꯩꯔꯤ ꯆꯤꯡꯂꯦꯝꯕ꯫ ꯒꯥꯔꯤꯗꯨꯅ ꯈꯔ ꯍꯦꯛ ꯂꯥꯞꯅ ꯆꯠꯈꯤꯕꯒ ꯇꯣꯝꯊꯤꯟ ꯃꯉꯣꯟꯗ ꯌꯦꯡꯂꯒ ꯃꯈ꯭ꯋꯥꯡꯗꯨ ꯃꯦꯠꯂꯗꯨꯅ ꯃꯤꯠꯆꯤ ꯈꯠꯂꯒ ꯅꯣꯛꯐꯦꯠ ꯇꯧꯅ ꯍꯥꯏꯔꯛꯏ, "ꯅꯪ ꯀꯣꯛꯆꯥꯛꯄꯤꯗꯨꯗ ꯀꯔꯤ ꯀꯔꯤ ꯇꯧꯋꯦ?" ꯆꯤꯡꯂꯦꯝꯕ ꯃꯃꯤꯠ ꯐꯩꯅ ꯌꯦꯡꯂꯗꯨꯅ, "ꯍꯣ, ꯂꯣꯏ ꯇꯧꯈ꯭ꯔꯦ, ꯌꯥꯔꯕ?" ꯃꯥꯒꯤ ꯋꯥꯍꯩ ꯑꯗꯨꯗ ꯑꯃꯔ ꯉꯛꯅ ꯋꯥ ꯃꯈꯥ ꯇꯥꯔꯛꯏ, "ꯑꯦ, ꯑꯁꯦꯡꯕꯩꯔꯣ ꯍꯥꯏꯁꯦ?" ꯆꯤꯡꯂꯦꯝꯕꯁꯨ ꯐꯥꯒꯤ ꯑꯣꯏꯅ ꯑꯃꯔꯗ ꯑꯃꯨꯛ ꯌꯦꯡꯂꯗꯨꯅ, "ꯃꯥꯅꯤ ꯀꯩꯅꯣ, ꯌꯥꯝ ꯊꯥꯖꯗ꯭ꯔꯕꯣ?" ꯖꯣꯁꯨ ꯋꯥ ꯃꯈꯥ ꯇꯥꯔꯛꯏ, "ꯍꯣꯏꯗ, ꯍꯣꯏꯗ, ꯍꯥꯏꯕ ꯌꯥꯔꯦꯅ ꯄꯪꯍꯥꯏꯗ ꯍꯥꯏꯅꯨꯀꯣ꯫" ꯆꯤꯡꯂꯦꯝꯕ ꯖꯣꯁꯇ ꯑꯣꯟꯁꯤꯜꯂꯗꯨꯅ, "ꯌꯥꯔꯦ, ꯌꯥꯔꯦ, ꯋꯥꯊꯤꯗꯣ ꯇꯧꯔꯅꯨ꯫ ꯀꯥꯟꯗ ꯄꯤꯔꯛꯑꯣ ꯅꯪꯒꯤ ꯀꯣꯠꯇꯣ, ꯑꯝꯇ ꯏꯟꯒꯦ꯫" "ꯍꯔꯦ, ꯍꯔꯦ, ꯉꯁꯥꯏꯅ ꯍꯦꯔꯣ ꯁꯥꯔꯒ ꯀꯣꯠꯇꯣ ꯄꯤꯈ꯭ꯔꯦ, ꯍꯧꯖꯤꯛꯅ ꯖꯦꯔꯣ ꯑꯣꯜꯂꯕꯣ?" "ꯅꯊꯧꯔꯣ, ꯏꯀꯨꯁꯤ?" ꯆꯤꯡꯂꯦꯝꯕ ꯅꯝꯗꯅ ꯖꯣꯁꯀꯤ ꯀꯣꯠꯇꯨ ꯂꯧꯊꯣꯛꯂꯒ ꯂꯤꯠꯁꯤꯜꯂꯤ꯫ "ꯁꯤ ꯑꯣꯏꯔꯗꯤ ꯂꯨꯝꯃꯦꯗꯅ, ꯏꯪꯗ꯭ꯔꯦꯗꯅ꯫" "ꯏꯪꯂꯝꯂꯔꯣꯏꯀꯣ, ꯏꯪꯂꯝꯂꯔꯣꯏ ꯌꯥꯝꯅ꯫ ꯅꯪꯀꯣ, ꯐꯨꯅꯤꯡꯉꯦ ꯍꯥꯏꯁꯤꯅꯦ꯫" "ꯏ, ꯀꯩꯒꯤ ꯐꯨꯅꯤꯡꯂꯤꯕ?" "ꯃꯥꯒꯤ ꯀꯣꯠꯅ ꯃꯤꯉꯣꯟꯗ ꯄꯤꯊꯣꯛꯈ꯭ꯔꯒ꯫" ꯇꯣꯝꯊꯦꯟ ꯖꯣꯁꯀꯤ ꯋꯥꯍꯩ ꯑꯗꯨꯗ ꯃꯈꯥ ꯇꯥꯔꯛꯏ꯫ "ꯌꯥꯔꯦ ꯖꯣꯁ ꯏꯕꯨꯡꯉꯣ, ꯑꯗꯨꯋꯥꯏꯗ ꯄꯣꯔꯣꯛ ꯁꯣꯜꯂꯅꯨ꯫ ꯑꯃꯁꯦ ꯍꯦꯔꯣꯅꯤ ꯈꯪꯗ꯭ꯔꯣ? ꯍꯌꯦꯡꯗ ꯉꯥꯏꯔꯦ ꯁꯤꯔꯤꯌꯦꯜ ꯔꯤꯂꯤꯁ ꯇꯧꯔꯛꯑꯅꯤ꯫" ꯊꯣꯏꯕꯤꯁꯅꯥ ꯃꯌꯨꯝꯗ ꯌꯧꯔꯛꯂꯗꯨꯅ ꯃꯈꯣꯡ ꯃꯈꯨꯠꯇꯨ ꯍꯥꯝꯂꯗꯨꯅ ꯇꯨꯝꯅꯕ ꯁꯦꯝ ꯁꯥꯔꯤ꯫ ꯂꯥꯡꯂꯦꯟꯁꯨ ꯃꯆꯥꯁꯤꯡꯒꯤ ꯐꯝ ꯊꯥꯕꯤꯔꯤ꯫ ꯐꯝ ꯊꯥꯅ ꯊꯥꯅ ꯋꯥ ꯍꯥꯏꯔꯛꯏ꯫ "ꯏꯕꯦꯝꯃ, ꯅꯅꯥꯎꯁꯦ ꯐꯖꯅ ꯁꯦꯟꯅꯧꯀꯣ꯫ ꯃꯉꯣꯟꯗ ꯁꯨꯃꯥꯏꯅ ꯇꯧꯈꯤꯕꯁꯦ ꯑꯍꯤꯡꯗꯁꯨ ꯀꯤ ꯈꯪꯕꯤ ꯌꯥꯝ ꯇꯧꯒꯟꯕꯅꯤ꯫" "ꯑꯣ, ꯍꯣꯏ ꯏꯃꯥ꯫" ꯂꯥꯡꯂꯦꯟꯁꯨ ꯀꯥꯗꯒꯤ ꯊꯣꯛꯈ꯭ꯔꯦ꯫ ꯃꯆꯤꯟ ꯃꯅꯥꯎ ꯑꯍꯨꯝꯗꯨ ꯄꯨꯂꯞ ꯇꯨꯝꯃꯤ꯫ ꯑꯍꯤꯡ ꯄꯨꯡ 1 ꯇꯥꯔꯛꯄ ꯑꯗꯨꯋꯥꯏꯗ ꯊꯣꯏꯕꯤꯁꯅꯥ ꯃꯁꯥꯗꯨ ꯅꯤꯛꯈꯠꯂꯛꯏ꯫ ꯅꯥꯀꯟꯗ ꯍꯤꯞꯂꯤꯕ ꯑꯕꯦꯅ ꯃꯆꯦꯕꯨ ꯀꯣꯟꯁꯤꯟꯕꯤꯔꯤ, ꯇꯞꯅ ꯃꯆꯦꯕꯨ ꯊꯦꯝꯖꯤꯟꯕꯤꯔꯤ꯫ "ꯀꯩꯁꯨ ꯇꯧꯔꯣꯏꯌꯦ ꯆꯦꯌꯥꯏ, ꯑꯩ ꯂꯩꯔꯤꯁꯤꯗꯤ꯫" ꯑꯕꯦꯒꯤ ꯃꯊꯥꯅꯨꯡꯗ ꯀꯤꯅ ꯇꯥꯁꯤꯜꯂꯒ ꯀꯣꯟꯁꯤꯜꯂꯒ ꯇꯨꯝꯈ꯭ꯔꯦ꯫ ꯑꯕꯦꯗꯤ ꯃꯆꯦ ꯇꯨꯝꯕ ꯊꯦꯝꯂꯝꯕꯗꯒꯤ ꯄꯨꯡ 3 ꯇꯥꯔꯛꯄ ꯑꯗꯨꯋꯥꯏꯗ ꯃꯥꯁꯨ ꯇꯨꯝꯊꯈ꯭ꯔꯦ꯫ ꯇꯝꯐꯥꯁꯨ ꯃꯤꯀꯞ ꯊꯣꯛꯂꯛꯄꯗ ꯃꯅꯥꯎꯅꯨꯄꯤ ꯑꯅꯤꯅ ꯇꯥꯁꯤꯜꯂꯒ ꯐꯤꯖꯨꯞ ꯌꯥꯎꯗꯅ ꯇꯨꯝꯂꯝꯕ ꯑꯗꯨꯗ ꯐꯤꯗꯨ ꯁꯨꯞꯆꯤꯟꯕꯤꯔꯤ꯫ ꯃꯅꯥꯎꯅꯨꯄꯤ ꯌꯥꯏꯃꯒꯤ ꯃꯁꯥꯗꯣ ꯍꯨꯃꯥꯡ ꯀꯥꯔꯒ ꯂꯩꯔꯝꯕ ꯑꯗꯨꯗ ꯐꯃꯨꯡꯗꯒꯤ ꯇꯞꯅ ꯍꯧꯒꯠꯂꯗꯨꯅ ꯐꯤꯌꯥꯟꯗ ꯌꯥꯜꯂꯤꯕ ꯐꯗꯤꯗꯨ ꯂꯧꯔꯗꯨꯅ ꯕꯥꯊꯔꯨꯝꯗ ꯆꯪꯁꯤꯟꯗꯨꯅ ꯆꯣꯠꯍꯜꯂꯒ ꯀꯪꯅ ꯁꯨꯝꯂꯤ꯫ ꯁꯨꯝꯕ ꯂꯣꯏꯔꯗꯨꯅ ꯃꯅꯥꯎꯅꯨꯄꯤ ꯑꯅꯤꯒꯤ ꯃꯅꯥꯛꯇ ꯑꯃꯨꯛ ꯆꯪꯁꯤꯜꯂꯛꯂꯒ ꯐꯗꯤ ꯑꯆꯣꯠꯄꯗꯨꯅ ꯍꯨꯃꯥꯡ ꯀꯥꯔꯒ ꯂꯩꯔꯤꯕꯗꯨ ꯇꯞꯅ ꯇꯩꯊꯣꯛꯄꯤꯔꯤ꯫ ꯇꯩꯊꯣꯛꯄ ꯂꯣꯏꯔꯒ ꯃꯥꯁꯨ ꯇꯨꯝꯊꯈ꯭ꯔꯦ꯫ ꯃꯥꯅ ꯎꯏꯔꯣꯟ ꯎꯏꯔꯣꯟ ꯇꯧꯔꯛꯄꯗ ꯊꯣꯏꯕꯤꯁꯅꯥꯗꯨ ꯇꯨꯝꯂꯝꯕꯗꯒꯤ ꯐꯨꯛ ꯍꯧꯒꯠꯂꯛꯂꯒ ꯀꯟꯅ ꯂꯥꯎꯔꯛꯏ꯫ ꯇꯝꯐꯥ ꯈꯪꯕꯣꯏ ꯂꯥꯛꯄꯣꯏ ꯍꯧꯒꯠꯂꯗꯨꯅ ꯃꯅꯥꯎꯄꯤꯕꯨ ꯀꯣꯟꯁꯤꯟꯕꯤ꯫ "ꯑꯩ ꯌꯥꯝꯅ ꯀꯤꯔꯦ꯫ ꯏꯃꯥ! ꯏꯃꯥ!" ꯃꯃꯥ ꯁꯛꯂꯕꯤ ꯃꯆꯦꯅ, "ꯁꯦ, ꯀꯩꯁꯨ ꯇꯧꯔꯣꯏꯁꯦ, ꯅꯃꯤꯠꯇꯣ ꯄꯥꯡꯉꯣ ꯑꯝꯇꯁꯦ꯫ ꯌꯥꯏ꯫" ꯊꯣꯏꯕꯤꯁꯅꯥ ꯇꯞꯅ ꯃꯃꯤꯠꯇꯣ ꯄꯥꯡꯂꯗꯨꯅ ꯐꯝꯂꯒ ꯂꯩꯔꯤ꯫ ꯑꯕꯤꯅ ꯃꯩ ꯑꯗꯨ ꯊꯥꯜꯂꯗꯨꯅ ꯏꯁꯤꯡ ꯄꯤꯔꯤ꯫ ꯃꯃꯥꯏ ꯃꯃꯤꯠꯁꯤꯡꯗꯨ ꯇꯩꯊꯣꯛꯄꯤꯔꯤ꯫ ꯐꯝꯂꯒ ꯑꯃꯨꯛ ꯃꯪꯂꯤ꯫ ꯇꯝꯐꯥ ꯋꯥ ꯃꯈꯥ ꯇꯥꯔꯛꯏ꯫ "ꯀꯩꯁꯨꯝ ꯇꯧꯗꯤꯌꯦ꯫ ꯁꯦ, ꯇꯨꯝꯕ ꯌꯥꯕ꯭ꯔꯥ ꯌꯦꯡꯉꯨꯁꯦ꯫" ꯑꯕꯦꯒ ꯇꯝꯐꯥꯒꯅ ꯐꯦꯟ ꯃꯆꯥ ꯑꯃ ꯐꯃꯨꯡꯗ ꯄꯨꯁꯤꯜꯂꯒ ꯇꯞꯅ ꯍꯤꯞꯍꯜꯂꯤ꯫ ꯐꯦꯟ ꯑꯗꯨꯒꯤ ꯇꯞꯂꯤ ꯇꯞꯂꯤ ꯍꯨꯝꯂꯛꯄ ꯑꯗꯨꯗ ꯃꯥꯁꯨ ꯇꯞꯅ ꯇꯞꯅ ꯃꯃꯤꯠꯇꯨ ꯎꯏꯁꯤꯟꯈ꯭ꯔꯦ꯫ ꯁꯣꯝꯗꯅ ꯆꯤꯡꯂꯦꯝꯕ ꯃꯃꯤꯠꯇ ꯉꯁꯥꯏ ꯇꯧꯈꯤꯕꯁꯤꯡ ꯎꯗꯨꯅ ꯑꯗꯨꯃꯛ ꯂꯩꯔꯤ꯫ ꯇꯨꯝꯊꯅꯕ ꯍꯣꯠꯅꯕꯗ ꯅꯥꯀꯟꯗ ꯑꯃꯨꯛ ꯆꯦꯞ ꯑꯃꯨꯛ ꯎꯞ ꯇꯧꯔꯒ ꯂꯩꯔꯤ꯫ ꯋꯥꯈꯜ ꯃꯌꯥꯝꯗꯨꯅ ꯃꯥꯁꯨ ꯇꯨꯝꯕ ꯌꯥꯗ꯭ꯔꯦ꯫ "ꯑꯁ, ꯀꯔꯤꯅꯣ ꯉꯁꯤꯁꯤꯅ ꯇꯨꯝꯕ ꯌꯥꯗ꯭ꯔꯤꯁꯤꯅ? ꯑꯗꯨꯒ ꯋꯥꯈꯜꯁꯤꯗꯁꯨ ꯀꯔꯤꯅꯣ ꯈꯜꯂꯒ ꯂꯩꯔꯤꯁꯤꯕꯣ? ꯄꯨꯡꯕꯨ ꯀꯌꯥ ꯇꯥꯈ꯭ꯔꯕꯖꯥꯠꯅꯣ?" ꯅꯥꯀꯟꯗ ꯂꯩꯔꯤꯕ ꯐꯣꯟꯗꯣ ꯑꯃꯨꯛ ꯃꯈꯨꯠꯇꯨꯅ ꯃꯥꯔꯒ ꯂꯧꯔꯒ ꯌꯦꯡꯂꯤ꯫ ꯄꯨꯡ 3:30 ꯇꯥꯔꯒ ꯂꯩꯔꯝꯕ ꯑꯗꯨꯗ, "ꯑꯩ ꯍꯧꯒꯠꯄ ꯃꯇꯝꯕꯨ ꯑꯣꯏꯔꯛꯇꯣꯔꯦꯅꯦ ꯁꯤꯗꯤ꯫ ꯀꯩꯒꯤꯅꯣ ꯑꯩꯅ ꯉꯁꯥꯏꯗꯒꯤ ꯃꯥꯒꯤ ꯋꯥꯈꯜꯗ ꯈꯜꯂꯒ ꯑꯗꯨꯝ ꯂꯩꯔꯤꯁꯤꯕꯣ?" ꯃꯃꯤꯠꯇ ꯑꯃꯨꯛ ꯎꯔꯛꯂꯦ, ꯀꯤꯅ ꯃꯊꯥꯅꯨꯡꯗ ꯃꯁꯥ ꯊꯛ ꯊꯛ ꯅꯤꯛꯂꯗꯨꯅ ꯂꯩꯕ ꯃꯥꯅ ꯀꯣꯟꯁꯤꯟꯕꯤꯕꯁꯤꯡ ꯑꯗꯨ ꯂꯣꯏꯅ ꯃꯤꯠꯃꯥꯡꯗꯨꯗ ꯁꯪ ꯁꯪ ꯎꯔꯛꯂꯤ꯫ ꯍꯤꯞꯂꯝꯕꯗꯒꯤ ꯍꯧꯒꯠꯂꯗꯨꯅ ꯑꯃꯨꯛ ꯐꯝꯂꯒ ꯂꯩꯔꯤ꯫ ꯑꯉꯥꯎꯕ ꯑꯃꯒꯨꯝ ꯃꯀꯣꯛꯇꯨ ꯍꯣꯠꯂꯤ꯫ ꯑꯃꯨꯛꯁꯨ ꯃꯈꯨꯠꯇꯨꯗ ꯃꯨꯟꯅ ꯑꯃꯨꯛ ꯌꯦꯡꯂꯤ꯫ ꯀꯔꯤꯅꯣ ꯈꯪꯗꯕ ꯃꯤꯅꯣꯛ ꯑꯃꯁꯨ ꯇꯧꯔꯛꯂꯤ꯫ "ꯊꯕꯛ ꯈꯨꯗꯤꯡꯃꯛ ꯆꯦꯛꯁꯤꯟꯅ ꯇꯧꯒꯗꯕ ꯃꯥꯕꯨ ꯃꯥꯡꯍꯟꯕ ꯍꯥꯏꯕꯁꯦ ꯑꯩꯈꯣꯏꯒꯤ ꯑꯆꯧꯕ ꯗꯥꯏꯇꯅꯤ꯫" ꯎꯏꯊꯔꯝꯕ ꯃꯤꯠꯇꯨ ꯑꯃꯨꯛ ꯄꯥꯡꯂꯛꯏ ꯆꯤꯡꯂꯦꯝꯕ꯫ ꯉꯁꯥꯏ ꯃꯥꯅ ꯃꯤꯑꯣꯏ ꯈꯔꯅ ꯇꯨꯃꯤꯟ ꯋꯥꯔꯤ ꯁꯥꯟꯅꯈꯤꯕꯗꯨ ꯈꯪꯅꯤꯡ ꯅꯤꯡꯁꯤꯡꯂꯛꯏ꯫ "ꯀꯅꯥ ꯑꯣꯏꯔꯖꯥꯠꯅꯣꯅꯦ ꯑꯗꯨꯕꯣ? ꯋꯥ ꯑꯃꯗꯤ ꯂꯩꯔꯤꯁꯦ, ꯒ꯭ꯌꯥꯟꯒ ꯇꯥꯗ꯭ꯔꯦꯗ꯫" ꯆꯤꯡꯂꯦꯝꯕ ꯇꯨꯝꯊꯕ ꯌꯥꯗꯅ ꯑꯣꯟ ꯑꯣꯟꯗꯅ ꯐꯃꯨꯡꯗ ꯂꯩꯔꯤ꯫ ꯍꯧꯒꯠꯂꯒ ꯆꯥꯛꯈꯨꯝꯗ ꯆꯪꯁꯤꯟꯗꯨꯅ ꯐ꯭ꯔꯤꯖꯇꯒꯤ ꯏꯁꯤꯡꯗꯣ ꯂꯧꯔꯒ ꯑꯃꯨꯛ ꯊꯛꯂꯤ꯫ ꯃꯩ ꯊꯥꯜꯂꯒ ꯑꯃꯨꯛ ꯇꯤꯚꯤ ꯊꯥꯔꯒ ꯌꯦꯡꯂꯤ꯫ ꯑꯍꯤꯡ ꯑꯣꯏꯔꯕꯅꯤꯅ ꯅꯨꯡꯉꯥꯏꯕ ꯑꯃꯠꯇꯁꯨ ꯂꯥꯛꯂꯝꯗ꯭ꯔꯦ꯫ ꯆꯅꯨꯁꯨ ꯃꯤꯀꯞ ꯊꯣꯛꯂꯛꯂꯗꯨꯅ ꯋꯥꯁꯔꯨꯝꯗ ꯆꯪꯒꯦ ꯍꯥꯏꯗꯨꯅ ꯍꯧꯒꯠꯂꯛꯄꯗ ꯃꯩ ꯊꯥꯜꯂꯒ ꯂꯩꯔꯝꯕꯗꯨꯗ ꯃꯃꯤꯠꯇꯨ ꯈꯪꯁꯤꯡ ꯁꯤꯡꯉꯤ꯫ ꯑꯗꯨꯒ ꯃꯩ ꯉꯥꯜꯂꯤꯕ ꯀꯥ ꯑꯗꯣꯝꯗ ꯂꯥꯛꯂꯤ꯫ ꯆꯅꯨ ꯄꯥꯈꯠꯅ, "ꯇꯥꯃꯣ!" ꯆꯤꯡꯂꯦꯝꯕ ꯇꯤꯚꯤ ꯊꯥꯔꯒ ꯎꯏꯔꯤ ꯎꯏꯔꯤ ꯇꯧꯔꯒ ꯂꯩꯔꯝꯕꯅꯤ꯫ ꯈꯪꯄ꯭ꯔꯦꯛ ꯈꯪꯂꯒ ꯁꯣꯐꯥꯗꯒꯤ ꯆꯣꯡꯈꯠꯂꯛꯂꯒ ꯈꯣꯟ ꯀꯟꯂꯞ, "ꯑꯍꯥꯎ! ꯎꯁ, ꯈꯪꯉꯤꯅꯦꯍꯦ ꯃꯁꯤ ꯑꯉꯥꯡꯁꯤꯗꯤ!" "ꯑꯣ, ꯑꯗꯨꯗ ꯀꯩꯗꯧꯔꯤꯅꯣ? ꯇꯨꯝꯒꯦ ꯍꯥꯏꯔꯁꯨ ꯐꯃꯨꯡꯗ ꯇꯨꯝꯃꯣ ꯌꯥꯗ꯭ꯔꯣ?" "ꯑꯣ ꯍꯣꯏ, ꯇꯨꯝꯕ ꯌꯥꯗꯕꯒꯤꯅꯦ ꯂꯩꯔꯝꯃꯤꯁꯦ꯫ ꯅꯪꯁꯨ ꯇꯨꯝꯃꯨꯔꯣ ꯆꯠꯂꯣ꯫" ꯆꯤꯡꯂꯦꯝꯕ ꯇꯦꯕꯜꯗ ꯂꯩꯔꯤꯕ ꯏꯁꯤꯡꯗꯣ ꯂꯧꯔꯒ ꯊꯛꯅ ꯊꯛꯅ ꯇꯨꯝꯕ ꯆꯪꯈ꯭ꯔꯦ꯫ ꯆꯅꯨꯅ ꯇꯤꯚꯤ ꯃꯩꯅꯆꯤꯡꯕ ꯃꯨꯊꯠꯂꯕ ꯃꯇꯨꯡꯗ ꯋꯥꯁꯔꯨꯝꯗꯒꯤ ꯊꯣꯛꯂꯗꯨꯅ ꯃꯥꯁꯨ ꯇꯨꯝꯈ꯭ꯔꯦ꯫ ꯄꯨꯡ 4 ꯐꯥꯎꯕ ꯇꯨꯝꯕ ꯌꯥꯗꯅ ꯂꯩꯔꯕꯅꯤꯅ ꯄꯨꯡ 10 ꯇꯥꯔꯕ ꯐꯥꯎꯕ ꯆꯤꯡꯂꯦꯝꯕ ꯇꯨꯝꯃꯤ꯫ ꯉꯁꯤꯗꯤ ꯁꯟꯗꯦꯁꯨ ꯑꯣꯏꯕꯅꯤꯅ ꯆꯅꯨꯅꯁꯨ ꯍꯧꯗꯣꯛꯄꯤꯗ꯭ꯔꯦ꯫ ꯆꯥꯛ ꯏꯁꯤꯡ ꯂꯣꯏꯁꯤꯜꯂꯕ ꯃꯇꯨꯡ ꯏꯃꯨꯡ ꯃꯅꯨꯡ ꯀꯥ ꯋꯥꯏ ꯇꯩꯕ ꯅꯥꯟꯕ, ꯑꯃꯣꯠꯄ ꯐꯤꯁꯤꯡꯗꯣ ꯁꯨꯗꯣꯛ ꯆꯥꯝꯊꯣꯛꯂꯒ ꯃꯥꯁꯨ ꯉꯥꯏꯍꯥꯛ ꯄꯣꯊꯥꯕ ꯑꯣꯏꯅ FB ꯌꯦꯡꯂꯤ꯫ FBꯒꯤ ꯅ꯭ꯌꯨꯁ ꯐꯤꯗ ꯌꯦꯡꯕꯗ ꯉꯔꯥꯡ ꯊꯣꯛꯈꯤꯕ ꯊꯧꯗꯣꯛꯇꯣ ꯚꯥꯏꯔꯦꯜ ꯆꯠꯂꯒ ꯂꯩꯔꯝꯃꯤ꯫ ꯆꯅꯨꯁꯨ ꯚꯤꯗꯤꯑꯣ ꯑꯗꯨ ꯌꯦꯡꯂꯤ, ꯃꯃꯤꯠꯇꯨꯁꯨ ꯂꯥꯎꯊꯣꯛꯂꯛꯂꯤ, ꯃꯆꯤꯟꯗꯁꯨ ꯇꯞꯅ ꯁꯣꯜꯂꯛꯏ, "ꯁꯤꯕꯨ ꯇꯥꯃꯣ ꯅꯠꯇ꯭ꯔꯅꯦ? ꯅꯨꯄꯤꯁꯤꯅ ꯀꯅꯥ?" ꯚꯤꯗꯤꯑꯣꯗꯨ ꯌꯦꯡꯕ ꯂꯣꯏꯔꯗꯨꯅ ꯀꯃꯦꯟꯠꯁꯤꯡꯗꯣ ꯑꯃꯨꯛ ꯌꯦꯡꯂꯤ꯫ ꯀꯃꯦꯟꯠꯇꯤ ꯑꯔꯣꯏꯕꯤꯅꯤ꯫ "ꯋꯥꯎ, ꯅꯩꯔꯦ, ꯐꯤꯜꯝꯒ ꯃꯥꯜꯂꯦ꯫ ꯁꯤꯕꯨ ꯀꯔꯤ ꯐꯤꯜꯝꯒꯤꯅꯣ? ꯑꯩꯈꯣꯏꯗꯒ ꯑꯣꯏꯔꯗꯤ ꯃꯩ ꯇꯥꯒꯗꯕꯅꯤꯅꯦ꯫ ꯅꯨꯄꯥꯁꯦ ꯃꯁꯛ ꯌꯥꯝ ꯐꯖꯩꯌꯦ, ꯅꯨꯄꯤꯁꯤꯁꯨ ꯌꯥꯝ ꯐꯖꯩ, ꯑꯅꯤꯁꯦ ꯀꯄꯜꯒ ꯃꯥꯜꯂꯦ, ꯄꯔꯐꯦꯛ ꯑꯣꯏꯌꯦ꯫ Perfect couple. Like 80K, comment 1.5K, share 7K, views 1 million." Chanu ꯋꯥꯆꯦꯞꯇ ꯑꯃꯨꯛ ꯆꯪꯗꯨꯅ ꯃꯤꯒꯤ ꯁ꯭ꯇꯦꯇꯁ ꯌꯦꯡꯂꯤ꯫ ꯑꯗꯨꯁꯨ ꯚꯥꯏꯔꯦꯜꯗꯨ ꯉꯥꯛꯇ ꯊꯝꯅꯕꯗꯨ ꯎꯔꯒ ꯃꯃꯤꯠ ꯂꯥꯎꯊꯣꯛꯂꯒ ꯂꯩꯔꯤ꯫ ꯆꯅꯨ ꯊꯨꯅ ꯍꯧꯒꯠꯇꯨꯅ ꯃꯕꯨꯡꯕꯨ ꯍꯧꯗꯣꯛꯂꯤ, ꯑꯗꯨꯕꯨ ꯆꯤꯡꯂꯦꯝꯕꯗꯤ ꯇꯥꯗ꯭ꯔꯦ꯫ ꯑꯕꯤꯍꯣꯏꯁꯨ ꯎꯔꯦ, IG, FB ꯔꯤꯜꯁꯇ ꯐꯥꯎꯕ ꯊꯣꯛꯈꯤꯕ ꯚꯤꯗꯤꯑꯣꯗꯨ ꯉꯥꯛꯇ ꯉꯥꯏꯈ꯭ꯔꯦ꯫ ꯀꯃꯦꯟ ꯑꯐꯕ ꯐꯠꯇꯕ ꯀꯌꯥ ꯑꯃꯁꯨꯅꯤ ꯄꯤꯔꯛꯂꯤꯕ꯫ ꯀꯅꯥ ꯀꯃꯥꯏꯅ ꯇꯧꯔꯤꯅꯣ ꯍꯥꯏꯕ ꯀꯃꯦꯟꯇꯤ ꯌꯥꯝ ꯄꯥꯛꯅ ꯊꯦꯡꯅꯗꯦ꯫ ꯅꯨꯄꯥꯁꯤ ꯐꯖꯩ, ꯄꯣꯁ ꯇꯥꯏ ꯍꯥꯏꯕ ꯁꯤ ꯈꯛꯇꯅꯤ꯫ ꯖꯣꯁ, ꯑꯃꯔ, ꯇꯣꯝꯊꯦꯟ ꯃꯈꯣꯏꯁꯨ ꯎꯔꯨꯔꯕꯅꯤꯅ ꯀꯣꯜ ꯇꯧꯔꯛꯂꯤ꯫ ꯑꯗꯨꯕꯨ ꯁꯥꯏꯂꯦꯟ ꯂꯩꯕꯅ ꯄꯥꯏꯔꯨꯗ꯭ꯔꯦ꯫ ꯏꯔꯥꯏ ꯂꯩꯃ, ꯄ꯭ꯔꯦꯃꯤ, ꯅꯤꯉꯣꯜ, ꯃꯤꯅꯥ ꯃꯈꯣꯏꯁꯨ ꯎꯔꯤꯕꯅꯤ, ꯑꯗꯨꯕꯨ ꯀꯔꯤꯗꯤ ꯍꯥꯏꯔꯨꯅꯤ? ꯑꯁꯦꯡꯕꯅꯤ, ꯃꯤꯁꯤꯡꯁꯦ ꯒ꯭ꯌꯥꯟ ꯇꯥꯔꯤꯔꯥ ꯇꯥꯗ꯭ꯔꯤꯔꯥ, ꯚꯤꯗꯤꯑꯣ ꯑꯃ ꯊꯥꯒꯠꯂꯕꯗꯤ ꯐꯖꯒꯦꯔꯥ ꯊꯤꯒꯦꯔꯥ ꯍꯦꯛꯇ ꯚꯥꯏꯔꯦꯜ ꯆꯠꯂꯤ꯫ ꯀꯃꯥꯏ ꯇꯧꯔꯤꯅꯣ ꯍꯥꯏꯕ ꯀꯅꯥꯝꯇꯅ ꯈꯪꯕ ꯉꯝꯗꯦ꯫ ꯄꯨꯡ 10:30 ꯇꯥꯔꯛꯄ ꯑꯗꯨꯋꯥꯏꯗ ꯆꯤꯡꯂꯦꯝꯕ ꯃꯤꯀꯞ ꯊꯣꯛꯂꯛꯂꯗꯨꯅ ꯐꯣꯟꯗꯨ ꯄꯨꯡ ꯀꯌꯥ ꯇꯥꯔꯒꯦ ꯌꯦꯡꯂꯨꯏ꯫ ꯃꯤꯁ ꯀꯣꯜ 100 ꯍꯦꯟꯅ ꯂꯩꯔꯝꯃꯤ꯫ ꯂꯩꯁꯅꯥꯒꯤ 30, ꯊꯣꯏꯕꯒꯤ 10, ꯖꯣꯁ, ꯇꯣꯝꯊꯤꯟ, ꯑꯃꯔ ꯃꯈꯣꯏꯒꯤꯁꯨ ꯌꯥꯎꯔꯤ꯫ ꯐꯣꯟ ꯄꯥꯏꯕꯒ ꯂꯩꯁꯅꯥꯒꯤ ꯑꯃꯨꯛ ꯂꯥꯛꯂꯤ꯫ ꯃꯃꯤꯠ ꯄꯥꯡꯕ ꯉꯝꯕꯣꯏ ꯉꯝꯗꯕꯣꯏ ꯐꯣꯟꯗꯨ ꯄꯥꯏꯈꯠꯂꯨꯏ꯫ ꯇꯨꯝꯃꯨꯕꯒꯤ ꯈꯣꯟꯖꯦꯜꯒꯗꯨ ꯁꯤꯔꯤ ꯁꯤꯔꯤꯒ ꯇꯧꯔꯗꯨꯅ, "ꯍꯦꯜꯂꯣ꯫" ꯂꯩꯁꯅꯥ ꯁꯥꯎꯔꯞ ꯈꯣꯟ ꯀꯟꯅ ꯐꯣꯟꯗꯨꯗ ꯂꯥꯎꯁꯤꯜꯂꯛꯏ꯫ "ꯅꯨꯄꯤꯗꯨ ꯀꯅꯥꯅꯣ?" ꯐꯣꯟꯗ ꯂꯥꯎꯁꯤꯜꯂꯛꯄ ꯑꯗꯨꯗ ꯃꯥꯁꯨ ꯇꯨꯝꯕ ꯍꯧꯒꯠꯂꯛꯄꯒ ꯏꯁꯧ ꯇꯧꯔꯛꯄ ꯑꯗꯨꯗ ꯈꯣꯟ ꯀꯟꯅ ꯐꯣꯟꯗꯨꯗ ꯐꯠ ꯂꯥꯎꯅ ꯂꯥꯎꯁꯤꯜꯂꯦ ꯃꯥꯁꯨ꯫ "ꯅꯨꯄꯤꯗꯣ ꯏꯇꯨꯅꯦ, ꯏꯇꯨ!"